ꯑꯩꯒꯤ ꯅꯨꯡꯁꯤꯔꯕ ꯃꯤꯅꯤ ꯀꯤꯆꯟꯒꯤ ꯃꯔꯨꯞ ꯃꯌꯥꯝ, ꯉꯁꯤꯗꯤ ꯆꯦꯡꯀꯨꯞ ꯃꯅꯥ ꯀꯥꯡꯁꯣꯏ ꯊꯣꯡꯕ ꯑꯣꯏꯅ ꯌꯦꯡꯃꯤꯟꯅꯔꯁꯤꯀꯣ꯫ ꯃꯤꯅꯤ ꯀꯤꯆꯟ ꯑꯁꯤꯗ ꯅꯨꯡꯁꯤꯅ ꯀꯃꯦꯟ ꯇꯧꯕꯤꯔꯛꯄ ꯄ꯭ꯔꯤꯌꯥ ꯃꯥꯏꯕꯝ, ꯃꯥꯌꯣꯐꯤ ꯀꯁꯥꯔ, ꯔꯤꯃꯥ ꯒꯥꯡꯃꯩ, ꯆꯨꯟꯊꯨꯏꯒꯥꯏ ꯕꯔꯤꯌꯥꯝ, ꯄ꯭ꯔꯗꯤꯞ ꯆꯥꯟ ꯁꯤꯡꯍ, ꯏꯁ꯭ꯋꯥ ꯁꯤꯡꯍ, ꯄ꯭ꯔꯦꯝꯖꯤꯠ ꯈꯨꯃꯟ, ꯈꯨꯃꯟ ꯅꯣꯡꯁꯥꯕ ꯃꯩꯇꯩ, ꯃꯌꯥꯝ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯚꯤꯗꯤꯑꯣ ꯑꯁꯤ ꯌꯦꯡꯃꯤꯟꯅꯔꯁꯤꯀꯣ ꯂꯣꯏꯕ ꯐꯥꯎ꯫ ꯅꯣꯛꯄꯨ ꯅꯣꯛꯆꯅꯤꯡꯉꯦꯅꯦ꯫ ꯂꯥꯎ꯫ ꯇꯨ꯫ ꯊꯣꯡꯕ ꯍꯧꯔꯁꯤꯀꯣ ꯃꯌꯥꯝ꯫ ꯑꯩꯒꯤ ꯀꯤꯆꯟꯁꯦ ꯅꯍꯥꯟꯗꯒꯤꯗꯤ ꯊꯣꯡꯕꯤꯗꯕꯅꯦ, ꯑꯗꯨꯅ ꯏꯆꯤꯛ ꯆꯤꯛꯑꯦ ꯉꯁꯤꯗꯤ꯫ ꯑꯗꯨꯕꯨ ꯉꯁꯤꯗꯤ ꯊꯣꯡꯉꯁꯤꯀꯣ, ꯍꯥꯎꯕ꯭ꯔꯥ ꯍꯥꯎꯇꯕ꯭ꯔꯥ ꯃꯌꯥꯝ꯫ ꯑꯩꯒꯤ ꯆꯦꯡꯒꯨꯝ ꯃꯅꯥ ꯀꯥꯡꯁꯣꯏꯁꯦ ꯍꯥꯎꯗꯣꯏꯖꯥꯠꯅꯤ꯫ ꯉꯥ ꯑꯌꯥꯏꯕꯅꯦ, ꯁꯤꯡꯅꯦ, ꯃꯌꯥꯟ ꯂꯣꯏꯅ ꯍꯥꯞꯄꯒ ꯃꯆꯜ ꯂꯣꯏꯅ ꯁꯨꯅ ꯊꯥꯛꯑꯒ ꯊꯣꯡꯗꯣꯏꯅꯤꯀꯣ꯫ ꯑꯗꯣ ꯅꯣꯡꯃꯒꯤ ꯇꯝꯕ ꯃꯊꯦꯜꯅꯤ꯫ ꯍꯥꯎꯏ ꯍꯥꯏꯅꯁꯨ ꯑꯗꯨꯝ ꯆꯥꯕ ꯐꯩꯀꯣ꯫ ꯆꯤꯟꯖꯥꯛ ꯍꯥꯏꯕꯁꯤꯗꯤ ꯇꯥꯏꯕꯪꯒꯤ ꯑꯩꯈꯣꯏꯒꯤ ꯏꯕꯦꯟ ꯏꯃꯣꯏꯅꯨꯅ ꯋꯥꯠꯇꯅꯕ ꯃꯆꯥ ꯑꯩꯈꯣꯏ ꯃꯌꯥꯝꯒꯤꯗꯃꯛꯇ ꯄꯤꯅꯕꯤꯔꯤꯁꯦ, ꯑꯁꯤꯅ ꯑꯍꯦꯟꯕꯅꯦꯅ ꯈꯜꯂꯦ꯫ ꯑꯗꯨꯅ ꯉꯁꯤ ꯆꯦꯡꯒꯨꯝ ꯃꯅꯥꯁꯦ ꯑꯩꯈꯣꯏꯒꯤ ꯐꯤꯁꯥꯔꯤꯒꯤ ꯄꯨꯈ꯭ꯔꯤ ꯃꯄꯥꯜꯗ ꯑꯩꯈꯣꯏꯅ ꯅꯍꯥꯟꯃꯨꯛ ꯆꯍꯤꯗ ꯆꯦꯡꯒꯨꯝ ꯃꯅꯥ ꯌꯥꯝ ꯊꯥꯈꯤꯕꯀꯣ, ꯑꯗꯨꯒꯤ ꯃꯔꯨ ꯇꯥꯍꯧꯕꯗꯣ, ꯑꯗꯨꯒꯤ ꯃꯔꯨꯗꯨꯅ ꯃꯇꯣꯝꯇ ꯍꯧꯔꯛꯄꯅꯦꯕ꯫ ꯑꯗꯨꯅ ꯌꯥꯝꯅ ꯍꯥꯎꯒꯅꯤ, ꯃꯅꯥꯁꯤꯁꯨ ꯑꯅꯧꯕꯅꯤ ꯍꯥꯏꯇꯥꯔꯦ꯫ ꯑꯗꯣ ꯑꯩꯒꯤ ꯉꯥ ꯑꯌꯥꯏꯕꯁꯦ ꯐꯖꯅ ꯊꯨꯗꯦꯛꯑꯒꯦ, ꯈꯔ ꯀꯨꯞꯍꯜꯂꯒꯦꯀꯣ, ꯍꯥꯏꯗꯤ ꯃꯤꯅꯤ ꯀꯤꯆꯟꯗ ꯊꯥꯛꯅꯕꯅꯤꯅ꯫ ꯑꯗꯣ ꯊꯣꯡꯕ ꯌꯦꯡꯃꯤꯟꯅꯔꯁꯤꯀꯣ꯫ ꯅꯨꯡꯁꯤꯅ ꯀꯃꯦꯟ ꯇꯧꯕꯤꯔꯛꯄ ꯏꯕꯨꯡ MK Meitei, ꯍꯥꯏꯅꯤꯡꯉꯥꯏ ꯂꯩꯇꯅ ꯊꯥꯒꯠꯆꯔꯤ ꯏꯕꯨꯡ꯫ ꯏꯕꯨꯡꯒꯤ ꯀꯃꯦꯟꯕꯨ ꯉꯁꯤ ꯅꯆꯜꯅ ꯂꯧꯈꯠꯆꯔꯤ꯫ ꯅꯨꯡꯁꯤꯅ ꯀꯃꯦꯟ ꯇꯧꯕꯤꯔꯛꯄ ꯏꯕꯨꯡ ꯄ꯭ꯔꯦꯝꯖꯤꯠ ꯈꯨꯃꯟꯅ ꯅꯣꯡꯃ ꯕꯪꯒ꯭ꯂꯥꯗꯦꯁꯇ ꯂꯥꯛꯅꯤꯡꯏ ꯍꯥꯏꯖꯔꯛꯏꯀꯣ꯫ ꯌꯥꯝꯅ ꯅꯨꯡꯁꯤ ꯏꯕꯨꯡ, ꯕꯪꯒ꯭ꯂꯥꯗꯦꯁꯇ ꯑꯦꯅꯤ ꯇꯥꯏꯝꯗ ꯑꯗꯨꯝ welcome ꯇꯧꯖꯔꯤ꯫ ꯄꯥꯁꯄꯣꯔꯠ ꯚꯤꯁꯥ ꯂꯩꯔꯒꯗꯤ ꯑꯗꯨꯝ ꯂꯥꯛꯄ ꯌꯥꯏꯀꯣ꯫ ꯑꯗꯨꯅ ꯑꯦꯅꯤ ꯇꯥꯏꯝꯗ ꯂꯥꯛꯄꯤꯌꯨ ꯏꯕꯨꯡ, ꯅꯆꯜ ꯑꯩꯈꯣꯏ ꯃꯌꯥꯝ ꯂꯩꯔꯤ꯫ ꯃꯤꯇꯩ ꯏꯔꯩꯆꯥ ꯃꯌꯥꯝꯁꯦ ꯑꯩꯈꯣꯏꯅ ꯑꯉꯝ ꯑꯉꯝꯕ ꯍꯥꯏꯇꯥꯔꯦꯅꯦꯀꯣ꯫ ꯏꯕꯨꯡ ꯍꯣꯏꯅ ꯂꯥꯛꯑꯒ ꯎꯅꯕ ꯉꯝꯃꯦ, ꯎꯅꯔꯦ, ꯑꯩꯈꯣꯏꯅ ꯑꯃꯨꯛ ꯆꯠꯄ ꯉꯝꯃꯦ, ꯑꯃꯨꯛ ꯎꯅꯒꯅꯤꯀꯣ꯫ ꯑꯗꯨꯃꯥꯏꯅ ꯇꯧꯕ ꯇꯥꯏ꯫ ꯂꯝꯗꯝꯁꯦ ꯂꯥꯞꯅ ꯂꯩꯕꯅꯤꯅ, ꯕꯣꯔꯗꯔ ꯋꯥꯡꯕ ꯋꯥꯡꯕ ꯑꯣꯏꯅꯔꯕꯅꯤꯅꯀꯣ, ꯎꯄꯥꯏ ꯂꯩꯇ꯭ꯔꯦ꯫ ꯏꯂꯤꯖꯥꯕꯦꯠꯅ ꯅꯨꯡꯁꯤꯅ ꯃꯦꯁꯦꯟꯖꯔꯗ ꯀꯃꯦꯟ ꯊꯥꯕꯤꯔꯛꯏꯀꯣ꯫ ꯁꯨꯃꯥꯏꯅ ꯑꯩꯈꯣꯏꯒꯤ ꯑꯩꯅ ꯅꯍꯥꯟ ꯃꯣꯔꯣꯛꯀ ꯇꯧꯔꯒ ꯑꯩꯈꯣꯏꯒꯤ ꯇꯤꯜꯍꯧ ꯆꯅꯝꯒ ꯇꯧꯔꯒ ꯊꯥꯎꯗ ꯉꯧꯔꯒ ꯃꯦꯠꯆꯕꯗꯣ ꯀꯃꯥꯏꯅ ꯃꯦꯠꯄꯅꯣ, ꯌꯥꯝꯅ ꯆꯥꯅꯤꯡꯉꯤ ꯍꯥꯏꯀꯣ꯫ ꯑꯗꯣ ꯉꯁꯤꯒꯤ ꯚꯤꯗꯤꯑꯣꯁꯤꯒꯗꯤ ꯑꯩ ꯐꯖꯅ ꯍꯧꯕꯗꯒꯤ ꯂꯣꯏꯕ ꯐꯥꯎ ꯗꯤꯇꯦꯜꯁ ꯍꯥꯏꯖꯔꯒꯦ ꯍꯥꯏꯇꯥꯔꯦꯀꯣ꯫ ꯑꯗꯨꯅ ꯚꯤꯗꯤꯑꯣ ꯑꯁꯦ ꯐꯖꯅ ꯌꯦꯡꯕꯤꯌꯨꯀꯣ꯫ ꯃꯊꯪꯗꯗꯤ ꯇ꯭ꯔꯥꯏ ꯇꯧꯔꯒ ꯌꯦꯡꯕꯤꯌꯨ, ꯌꯥꯝꯅ ꯍꯥꯎꯕꯅꯦ꯫ ꯑꯩꯒꯤꯁꯦ ꯉꯥꯔꯤ ꯑꯂꯧꯕꯅꯦꯕꯀꯣ꯫ ꯉꯥꯔꯤꯁꯦ ꯂꯧꯊꯣꯛꯄ ꯂꯣꯏꯔꯦ, ꯑꯗꯨꯒ ꯊꯥꯎꯗ ꯑꯍꯥꯟꯕꯗ ꯍꯥꯞꯆꯔꯦꯀꯣ꯫ ꯑꯁꯤ ꯐꯖꯅ ꯇꯣꯏꯍꯜꯂꯕ ꯃꯇꯨꯡꯗ ꯇꯤꯜꯍꯧ ꯆꯅꯝꯁꯦ ꯍꯥꯏꯐꯦꯠ ꯉꯧꯕ ꯍꯥꯏꯇꯥꯔꯦ, ꯀꯥꯅꯕ ꯅꯠꯇꯦꯀꯣ꯫ ꯍꯥꯏꯐꯦꯠ ꯑꯩꯈꯣꯏꯒꯤ ꯊꯥꯎ ꯑꯁꯥꯕ ꯐꯪꯉꯗꯤ ꯃꯥꯁꯦ ꯊꯣꯠꯄꯅꯦꯕ, ꯑꯗꯨ ꯍꯣꯔꯦꯟ ꯑꯩꯅ ꯅꯝꯈꯥꯏꯕꯗ ꯅꯨꯡꯉꯥꯏꯅꯕ ꯍꯥꯏꯇꯥꯔꯦ꯫ ꯑꯗꯣ ꯁꯤꯒ ꯑꯩꯅ ꯍꯥꯞꯀꯗꯕ ꯊꯨꯝ ꯍꯥꯞꯆꯔꯦ꯫ ꯊꯨꯝ ꯑꯁꯤ ꯍꯥꯞꯄꯅꯤ, ꯑꯗꯨꯒ ꯑꯩꯅ ꯊꯥꯛꯀꯗꯕ ꯃꯣꯔꯣꯛ ꯑꯁꯨꯕꯁꯦ, ꯑꯩꯈꯣꯏꯒꯤ ꯑꯀꯪꯕꯗꯣ ꯑꯩꯅ ꯊꯥꯎꯗ ꯉꯧꯔꯒ ꯁꯨꯗꯣꯛꯄꯅꯦꯕꯀꯣ꯫ ꯑꯁꯤꯁꯦ ꯆꯥꯃꯁ 2 ꯍꯥꯞꯆꯔꯦ꯫ ꯃꯣꯔꯣꯛꯁꯤꯗꯤ ꯑꯩꯈꯣꯏꯅ ꯑꯗꯨꯝ ꯑꯁꯥꯕ ꯆꯥꯅꯤꯡꯕꯒꯤ ꯃꯇꯨꯡ ꯏꯟꯅ ꯍꯥꯞꯄ ꯌꯥꯏꯀꯣ꯫ ꯑꯗꯨꯒ ꯑꯩꯅ ꯍꯧꯖꯤꯛ ꯊꯥꯛꯈ꯭ꯔꯤꯗꯨꯅ ꯇꯦꯁꯇꯤꯡ ꯁꯣꯜꯠꯅꯦꯕ꯫ ꯇꯦꯁꯇꯤꯡ ꯁꯣꯜꯠꯁꯨ ꯈꯔ ꯍꯥꯞꯄꯦ꯫ ꯑꯁꯤ ꯍꯥꯏꯐꯦꯠ ꯉꯧꯔꯅꯤꯀꯣ꯫ ꯀꯥꯅꯕ ꯉꯧꯕꯗꯤ ꯌꯥꯗꯦꯀꯣ, ꯍꯥꯏꯗꯤ ꯇꯤꯜꯍꯧ ꯆꯅꯝ ꯀꯥꯅꯕ ꯉꯧꯕ ꯅꯠꯇꯦꯕ, ꯍꯥꯏꯐꯦꯠ ꯁꯥꯍꯟꯕꯒꯤꯅꯦ꯫ ꯑꯗꯣ ꯈꯥꯡꯁꯤꯅ ꯄꯤꯛꯑꯕꯅꯤꯅ ꯑꯩꯒꯤ ꯉꯧꯕꯗ ꯈꯔꯁꯨ ꯇꯥꯊꯣꯛꯈ꯭ꯔꯦ꯫ ꯑꯗꯣ ꯁꯤ ꯍꯥꯏꯐꯦꯠ ꯉꯧꯔꯕ ꯃꯇꯨꯡꯗ ꯊꯥꯡꯗꯔꯅꯤ꯫ ꯊꯥꯡꯗꯔꯒ ꯇꯣꯛꯁꯨꯗꯅꯦ ꯐꯖꯅ ꯍꯥꯏꯐꯦꯠ ꯇꯣꯏꯍꯟꯕ, ꯅꯝꯈꯥꯏꯕ ꯍꯥꯏꯇꯥꯔꯦꯀꯣ꯫ ꯑꯗꯣ ꯊꯥꯡꯗꯕ ꯌꯥꯔꯅꯤ ꯑꯩꯒꯤꯁꯦꯀꯣ꯫ ꯃꯣꯔꯣꯛꯁꯦ ꯍꯥꯏꯐꯦꯠ ꯉꯧꯔꯕꯅꯤꯅ ꯃꯌꯥꯝ ꯌꯥꯝ ꯍꯥꯎꯕꯅꯦ ꯁꯤꯁꯦꯀꯣ꯫ ꯑꯩꯈꯣꯏꯒꯤ ꯃꯣꯔꯣꯛ ꯑꯃꯦꯠꯄꯤ ꯑꯣꯏꯅ ꯆꯥꯔꯁꯨ ꯍꯥꯎꯏ, ꯑꯗꯨꯗꯒꯤꯗꯤ ꯆꯥꯛꯀ ꯇꯣꯠꯂꯒꯅꯦ ꯆꯥꯕꯁꯨ ꯍꯥꯎꯏ꯫ ꯑꯩꯈꯣꯏꯒꯤ ꯌꯦꯅꯝ ꯅꯥꯀꯨꯞꯄꯤꯒꯨꯝꯕ, ꯐꯗꯤꯒꯣꯝ, ꯃꯔꯣꯏ ꯃꯔꯥꯡ ꯑꯩꯈꯣꯏꯅ ꯁꯣꯏꯅ ꯍꯥꯞꯅꯤꯡꯉꯁꯨ ꯑꯗꯨꯝ ꯊꯥꯛꯆꯟꯕ ꯌꯥꯏꯀꯣ, ꯍꯣꯔꯦꯟ ꯊꯥꯡꯗꯔꯕ ꯃꯇꯨꯡꯗ ꯍꯥꯏꯇꯥꯔꯦ꯫ ꯑꯗꯣ ꯉꯧꯕ ꯂꯣꯏꯔꯕꯅꯤꯅ ꯑꯃꯨꯛ ꯁꯤꯁꯦ ꯐꯖꯅ ꯇꯣꯛꯁꯨꯗ ꯅꯝꯈꯥꯏꯔꯁꯦ ꯍꯥꯏꯇꯥꯔꯦꯀꯣ, ꯈꯔ ꯇꯣꯏꯅꯕ ꯍꯥꯏꯇꯥꯔꯦ ꯑꯩꯒꯤ ꯇꯤꯜꯍꯧ ꯆꯅꯝ ꯍꯥꯞꯆꯈꯤꯕꯁꯦ꯫ ꯑꯗꯣ ꯍꯧꯖꯤꯛ ꯅꯝꯈꯥꯏꯅꯕꯒꯤ ꯐꯖꯅ ꯃꯦꯠꯂꯁꯦ ꯇꯣꯛꯁꯨꯒꯤꯁꯤꯒꯀꯣ, ꯃꯥꯒꯤ ꯀꯩꯅꯣꯁꯤꯅ꯫ ꯑꯗꯨꯒ ꯆꯥꯕ ꯌꯥꯔꯅꯤ ꯃꯌꯥꯝ꯫ ꯌꯥꯝ ꯍꯥꯎꯕꯅꯦ ꯁꯤꯒꯤꯁꯦꯀꯣ꯫ ꯑꯩꯈꯣꯏ ꯏꯃꯨꯡꯗꯤꯀꯣ ꯏꯆꯥꯅꯨꯄꯤꯗꯤ ꯌꯥꯝꯅ ꯄꯥꯝꯖꯩꯌꯦ ꯁꯤꯁꯦꯀꯣ꯫ ꯁꯤꯁꯤꯕꯨ ꯌꯥꯎꯈ꯭ꯔꯗꯤ ꯃꯥ ꯀꯔꯤꯝ ꯌꯥꯎꯗ꯭ꯔꯁꯨ ꯌꯥꯔꯦ ꯑꯇꯩꯗꯤ꯫ ꯑꯗꯣ ꯃꯦꯠꯄꯁꯨ ꯂꯣꯏꯔꯦ꯫ ꯑꯗꯨꯒ ꯁꯤ ꯂꯥꯁꯇ ꯑꯩꯅ ꯍꯥꯞꯀꯗꯣꯔꯤꯁꯦ ꯊꯥꯎ ꯑꯍꯤꯡꯕ, ꯑꯆꯥꯊꯥꯎꯗꯣ꯫ ꯊꯥꯎ ꯑꯍꯤꯡꯕꯁꯦ ꯍꯥꯞꯇꯣꯏꯅꯦ꯫ ꯊꯥꯎ ꯑꯍꯤꯡꯕꯁꯦ ꯌꯥꯝ ꯍꯥꯎꯋꯦꯕꯀꯣ, ꯑꯩꯈꯣꯏꯒꯤ ꯅꯥꯇꯣꯟꯗ ꯅꯥꯁꯤ ꯈꯔ ꯈꯔ ꯀꯥꯏ, ꯌꯥꯝ ꯍꯥꯎꯋꯦ ꯍꯥꯏꯇꯥꯔꯦ꯫ ꯑꯗꯨ ꯈꯤꯇꯪ ꯍꯥꯞꯄꯒꯦ꯫ ꯑꯗꯨꯒ ꯁꯤ ꯃꯤꯛꯁ ꯇꯧꯅ ꯇꯣꯠꯁꯜꯂꯅꯤꯀꯣ꯫ ꯑꯗꯨꯒ ꯆꯥꯕ ꯌꯥꯔꯅꯤ꯫ ꯚꯤꯗꯤꯑꯣꯁꯨ ꯃꯇꯥꯡꯁꯤꯒ ꯂꯣꯏꯁꯤꯟꯖꯔꯒꯦꯀꯣ ꯃꯌꯥꯝ꯫ ꯌꯥꯏꯐꯕꯗ ꯑꯣꯏꯕ ꯑꯣꯏꯃꯤꯟꯅꯔꯁꯤ ꯏꯔꯩꯆꯥ ꯄꯨꯝꯅꯃꯛ꯫